الحمد لله. الحمد لله وكفى وسلام على عباده الذين اصطفى، أما بعد. فأعوذ بالله من الشيطان الرجيم. بسم الله الرحمن الرحيم. ومن يطع الله ورسوله فقد فاز فوزا عظيما. وقال الله في آية أخرى: بسم الله الرحمن الرحيم. يا أيها الذين آمنوا اذكروا الله ذكرا كثيرا. وقال الله في موضع آخر: بسم الله الرحمن الرحيم. الذين يذكرون الله قياما وقعودا وعلى جنوبهم. وقال النبي صلى الله عليه وسلم: من أحب سنتي فقد أحبني، ومن رغب عن سنتي فقد رغبني. وقال عليه الصلاة والسلام: من أحب لقاء الله أحب الله لقاءه، ومن كره لقاء الله كره الله لقاءه. وقال النبي صلى الله عليه وسلم: إن الله خلق الجنة لمن أطاع إن كان عبدا حبشيا، وإن الله خلق النار إن كان حرا قريشيا. إن الله خلق النار لمن عصاه إن كان حرا قريشيا. اللهم صل على سيدنا ومولانا محمد وعلى آل سيدنا ومولانا محمد. اللهم صل على سيدنا ومولانا محمد وعلى آل سيدنا ومولانا محمد. اللهم صل على سيدنا ومولانا محمد وعلى آل سيدنا ومولانا محمد. হাজিরিনে কিরাম, বেরাদরানে ইসলাম, ꯉꯁꯤ ꯁꯣꯔꯥ ꯃꯌꯥꯏ ꯂꯩꯀꯥꯏ ꯃꯨꯍꯝꯃꯗ ꯔꯍꯃꯠ ꯂꯩꯈꯤꯗ꯭ꯔꯕ, ꯔꯍꯃꯠꯁꯨ ꯂꯩꯈꯤꯗ꯭ꯔꯦ, ꯃꯍꯥꯛꯀꯤ ꯅꯨꯄꯤꯁꯨ ꯂꯩꯈꯤꯗ꯭ꯔꯦ꯫ ꯂꯩꯍꯧꯏ ꯃꯍꯥꯛꯀꯤ ꯋꯥꯔꯤꯁ, ꯃꯆꯥꯅꯨꯄꯥ ꯑꯃ ꯑꯃꯁꯨꯡ ꯅꯤꯉꯣꯜ ꯃꯔꯤ꯫ ꯅꯤꯉꯣꯜ ꯃꯔꯤꯒꯤ ꯃꯅꯨꯡꯗ ꯂꯩꯂꯥ ꯀꯧꯕꯁꯨ ꯌꯥꯎꯔꯤ, ꯑꯗꯨꯒ ꯖꯨꯂꯦꯈꯥ ꯀꯧꯕꯁꯨ ꯌꯥꯎꯕ꯭ꯔꯥ? ꯖꯨꯂꯦꯈꯥ ꯀꯧꯕꯁꯨ ꯌꯥꯎꯔꯤ, ꯕꯍꯔꯍꯥꯜ, ꯂꯩꯍꯧꯔꯤꯕ ꯋꯥꯔꯤꯁꯅ ꯂꯩꯈꯤꯗ꯭ꯔꯦ ꯕꯕꯥ ꯏꯃꯥ, ꯏꯁꯥꯜ ꯁꯋꯥꯕ ꯇꯧꯐꯝ ꯊꯣꯛꯏ ꯍꯥꯏꯗꯨꯅ ꯁꯤꯔꯅꯤ ꯇꯧꯔꯒ ꯂꯩꯀꯥꯏꯁꯤꯒꯤ ꯃꯄꯥꯒ ꯇꯤꯟꯅꯔꯝꯕ ꯃꯄꯥ ꯁꯛꯄ ꯃꯈꯩ ꯕꯥꯔꯇꯣꯟ ꯍꯥꯏꯔꯒ, ꯃꯃꯥꯒ ꯇꯤꯟꯅꯔꯝꯕꯤ ꯃꯈꯩ ꯃꯃꯥ ꯁꯛꯄꯤꯁꯤꯡꯗꯨ ꯕꯥꯔꯇꯣꯟ ꯍꯥꯏꯔꯒ, ꯏꯔꯣꯡꯗ ꯂꯩꯕ ꯀꯥꯔꯤ ꯁꯤꯍꯥꯕꯨꯗꯤꯟ ꯃꯄꯥ ꯃꯆꯥ ꯑꯃꯗꯤ ꯍꯥꯐꯤꯖ ꯐꯥꯔꯨꯛ ꯀꯧꯔꯒ ꯏꯁꯥꯂꯦ ꯁꯋꯥꯕꯀꯤ ꯃꯖꯂꯤꯁꯇ ꯌꯥꯎꯍꯜꯂꯤ꯫ ꯀꯕꯨꯜ ꯇꯧꯕꯤꯁꯅꯨ꯫ ꯑꯥꯃꯤꯟ꯫ ꯎꯔꯝꯒꯅꯤ ꯅꯨꯄꯤ ꯃꯆꯥꯁꯤꯡ ꯑꯁꯤꯒꯤ ꯕꯕꯥ ꯏꯃꯥ ꯃꯝꯂꯕ ꯀꯕꯔ ꯃꯅꯨꯡꯗ ꯂꯩꯈꯤꯕ ꯑꯗꯨꯅ ꯏꯁꯥꯂꯦ ꯁꯋꯥꯕꯁꯤ ꯌꯧꯈ꯭ꯔꯕ ꯃꯤꯀꯨꯞꯇ ꯈꯜꯂꯝꯒꯅꯤ, ꯑꯩꯒꯤ ꯏꯆꯥꯁꯤꯡꯅ ꯊꯥꯔꯛꯄꯅꯤ ꯍꯥꯏꯗꯨꯅ꯫ ꯀꯌꯥꯝ ꯍꯔꯥꯎꯔꯝꯒꯅꯤ, ꯀꯌꯥꯝ ꯄꯦꯜꯂꯝꯒꯅꯤ, ꯀꯌꯥꯝ ꯍꯔꯥꯎꯔꯝꯒꯅꯤ꯫ ꯃꯝꯂꯕ ꯀꯕꯔ ꯃꯅꯨꯡꯗ ꯂꯩꯕ ꯕꯕꯥ ꯏꯃꯥꯕꯨꯁꯨ ꯑꯜꯂꯥꯍꯅ ꯊꯧꯖꯥꯟꯕꯤꯁꯅꯨ꯫ ꯑꯥꯃꯤꯟ꯫ ꯂꯩꯍꯧꯔꯤꯕ ꯃꯔꯥꯏꯕꯛ ꯊꯤꯔꯕꯤ, ꯃꯔꯥꯏꯕꯛ ꯊꯤꯔꯕ ꯅꯤꯉꯣꯜ ꯄꯤꯕꯥꯁꯤꯡꯕꯨꯁꯨ ꯑꯜꯂꯥꯍꯅ ꯊꯧꯖꯥꯟꯕꯤꯁꯅꯨ꯫ ꯑꯥꯃꯤꯟ꯫ ꯇꯧꯗꯕ ꯌꯥꯗꯦ, ꯏꯄꯥꯒꯤ ꯏꯃꯥꯒꯤ ꯃꯊꯛꯇ ꯏꯁꯥꯂꯦ ꯁꯋꯥꯕ ꯊꯥꯗꯕ ꯌꯥꯗꯦꯅ ꯈꯜꯂꯒ ꯄꯥꯡꯊꯣꯛꯄ ꯉꯝꯍꯟꯕꯤꯔꯤꯕꯁꯤ ꯅꯨꯄꯤ ꯃꯆꯥꯁꯤꯡ ꯑꯁꯤꯒꯤ ꯊꯧꯅꯥꯅ ꯅꯠꯇꯦ, ꯑꯜꯂꯥꯍꯅ ꯃꯈꯣꯏꯗ ꯄꯥꯡꯒꯜ ꯄꯤꯔꯒ ꯉꯝꯍꯟꯕꯅꯤ꯫ ꯕꯦꯁꯛ꯫ ꯍꯟꯅ ꯍꯟꯅ ꯃꯈꯣꯏꯒꯤ ꯃꯊꯛꯇ ꯑꯜꯂꯥꯍꯅ ꯄꯥꯡꯒꯜ ꯄꯤꯕꯤꯁꯅꯨ꯫ ꯑꯥꯃꯤꯟ꯫ ꯂꯩꯈꯤꯗ꯭ꯔꯕ ꯕꯕꯥ ꯏꯃꯥ ꯑꯗꯨꯒꯤ ꯃꯊꯛꯇ ꯏꯁꯥꯂꯦ ꯁꯋꯥꯕ ꯇꯧꯕꯒꯤ꯫ ꯏꯄꯥ ꯏꯄꯜ ꯏꯆꯤꯜ ꯏꯅꯥꯎꯁꯤꯡ, ꯃꯐꯝꯁꯤ ꯑꯩꯈꯣꯏꯅ ꯂꯩꯔꯤꯕ ꯗꯨꯅꯤꯌꯥ ꯑꯁꯤ ꯀꯔꯤꯅꯤ ꯍꯥꯏꯅ ꯂꯧꯏ? ꯖꯦꯜ ꯈꯥꯅꯥꯅꯦ꯫ ꯖꯦꯜ ꯈꯥꯅꯥ꯫ ꯃꯗꯨꯗꯤ ꯑꯩꯈꯣꯏ ꯈꯨꯗꯤꯡꯃꯛꯀꯤ ꯁꯔꯗꯥꯔꯦ ꯃꯗꯤꯅꯥ ꯑꯍꯃꯗ ꯃꯨꯁꯇꯐꯥ ꯃꯨꯍꯝꯃꯗ ꯃꯨꯖꯇꯕꯥ ꯁꯜꯂꯜꯂꯥꯍꯨ ꯑꯂꯩꯍꯤ ꯋꯁꯜꯂꯝꯒꯤ ꯖꯕꯥꯅꯤ ꯃꯨꯕꯥꯔꯛꯇꯒꯤ ꯍꯥꯏꯗꯣꯛꯄꯤꯔꯝꯃꯤ, "الدنيا سجن المؤمنين، الدنيا سجن المؤمنين وجنة للكافرين." ꯃꯣꯃꯤꯟꯒꯤꯅ ꯗꯨꯅꯤꯌꯥꯁꯤ ꯖꯦꯜ ꯈꯥꯅꯥꯅꯤ, ꯀꯥꯐꯤꯔꯒꯤꯅ ꯗꯨꯅꯤꯌꯥꯁꯤ ꯖꯟꯅꯠꯅꯤ꯫ ꯕꯦꯗꯤꯟꯁꯤꯡꯒꯤꯅ ꯖꯟꯅꯠꯅꯦꯅ ꯇꯥꯛꯄꯤꯔꯝꯃꯦ, ꯃꯣꯃꯤꯟꯁꯤꯡꯒꯤꯅ ꯖꯦꯜ ꯈꯥꯅꯥꯅꯦꯅ ꯇꯥꯛꯄꯤꯔꯝꯃꯦ꯫ ꯑꯗꯨꯗ ꯑꯣꯟꯅꯅ ꯆꯠꯄ ꯇꯥꯔꯕꯗꯤ, ꯃꯑꯣꯡ ꯑꯃꯗꯤ ꯕꯦꯗꯤꯟꯁꯤꯡꯒꯤꯅ ꯖꯟꯅꯠꯅꯦꯅ ꯍꯥꯏꯔꯝꯃꯤꯕ ꯑꯁꯤꯒꯤꯁꯤꯗ, ꯃꯣꯃꯤꯟ ꯑꯩꯈꯣꯏꯒꯤ ꯗꯨꯅꯤꯌꯥꯁꯤ ꯖꯟꯅꯠꯅꯤ ꯍꯥꯏꯅ ꯖꯟꯅꯠꯀꯨꯝꯅ ꯅꯨꯡꯉꯥꯏꯊꯣꯛꯑꯕꯗꯤ, ꯖꯟꯅꯠꯀꯨꯝꯅ ꯅꯨꯡꯉꯥꯏꯊꯣꯛꯑꯕꯗꯤ, ꯃꯊꯪ ꯇꯥꯕꯗ ꯖꯟꯅꯠ ꯑꯃ ꯐꯪꯒꯗꯧꯔꯤꯗꯨ ꯐꯪꯒꯗ꯭ꯔꯅꯦ? ꯐꯪꯉꯣꯏ꯫ ꯅꯨꯡꯉꯥꯏꯊꯣꯛꯄꯒꯤ ꯍꯥꯏꯕ ꯃꯈꯜꯁꯤ ꯌꯥꯝꯃꯤ꯫ ꯖꯨ ꯊꯛꯑꯒꯁꯨ ꯅꯨꯡꯉꯥꯏꯊꯣꯛꯄ ꯌꯥꯏ, ꯁꯦꯟꯗꯣꯏ ꯆꯥꯔꯒꯁꯨ ꯅꯨꯡꯉꯥꯏꯊꯣꯛꯄ ꯌꯥꯏ, ꯀꯣꯏ ꯁꯥꯜꯂꯒꯁꯨ ꯅꯨꯡꯉꯥꯏꯊꯣꯛꯄ ꯌꯥꯏ, ꯄꯔꯗꯥꯒꯤ ꯃꯄꯥꯟꯗ ꯄꯪꯆꯠꯇ ꯆꯠꯂꯒꯁꯨ ꯅꯨꯡꯉꯥꯏꯊꯣꯛꯄ ꯌꯥꯏ, ꯃꯤꯒꯤ ꯃꯄꯣꯠ ꯍꯨꯔꯥꯜꯂꯒꯁꯨ ꯅꯨꯡꯉꯥꯏꯊꯣꯛꯄ ꯌꯥꯏ꯫ ꯅꯨꯡꯉꯥꯏꯊꯣꯛꯄꯒꯤ ꯃꯈꯜꯁꯤ ꯑꯦꯡꯒꯜ ꯌꯥꯝꯃꯤ꯫ ꯑꯗꯨꯒꯤꯗꯨ ꯇꯧꯈ꯭ꯔꯕꯗꯤ ꯃꯋꯠꯀꯤ ꯃꯇꯨꯡꯗ ꯐꯪꯒꯗꯧꯔꯤꯕ ꯖꯟꯅꯠ ꯑꯗꯨ ꯐꯪꯒꯗ꯭ꯔꯅꯦ? ꯐꯪꯉꯔꯣꯏ꯫ ꯃꯣꯃꯤꯟꯒꯤꯗꯃꯛꯇꯗꯤ ꯍꯨꯔꯥꯟꯕꯁꯨ ꯌꯥꯗꯦ, ꯆꯤꯟ ꯊꯤꯕꯁꯨ ꯌꯥꯗꯦ, ꯃꯤꯋꯥ ꯉꯥꯡꯕꯁꯨ ꯌꯥꯗꯦ, ꯆꯤꯔꯣꯟ ꯆꯠꯄꯁꯨ ꯌꯥꯗꯦ, ꯐꯣꯔ ꯆꯥꯕꯁꯨ ꯌꯥꯗꯦ, ꯒꯨꯂꯤ ꯆꯥꯕꯁꯨ ꯌꯥꯗꯦ, ꯑꯃꯁꯨꯡ ꯃꯄꯥ ꯃꯃꯥꯗ ꯅꯠꯇ ꯑꯣꯏꯗꯕ ꯋꯥꯍꯩ ꯋꯥꯇꯥ ꯉꯥꯡꯕꯁꯨ ꯌꯥꯗꯦ꯫ ꯀꯩꯔꯣꯏ ꯂꯩꯀꯥꯏꯗ ꯂꯩꯃꯤꯟꯅꯔꯕꯁꯤꯡꯗ ꯇꯨꯊꯤ ꯇꯥꯊꯤꯅ ꯇꯧꯕꯁꯨ ꯌꯥꯗꯦ꯫ ꯌꯥꯗꯕꯒꯤ ꯑꯦꯡꯒꯜ ꯌꯥꯝꯈ꯭ꯔꯦ꯫ ꯑꯗꯨꯒꯤ ꯑꯦꯡꯒꯜ ꯃꯈꯩꯗꯨꯗ ꯃꯣꯃꯤꯟ ꯑꯩꯈꯣꯏꯅ ꯐꯖꯅ ꯆꯠꯂꯕ, ꯐꯖꯅ ꯂꯩꯕ ꯇꯥꯔꯕꯗꯤ, ꯃꯣꯃꯤꯟꯒꯤꯗꯃꯛꯇꯗꯤ ꯗꯨꯅꯤꯌꯥ ꯖꯦꯜ ꯈꯥꯅꯥꯅꯤ, ꯃꯣꯃꯤꯟꯒꯤ ꯖꯟꯅꯠꯇꯤ ꯑꯜꯂꯥꯍ ꯑꯩꯒꯤ ꯏꯅꯥꯛꯇ ꯂꯩ ꯍꯥꯏꯔꯤꯕꯗꯨ ꯃꯈꯣꯏꯒꯤ ꯂꯩꯐꯝꯅꯤ, ꯃꯈꯣꯏꯒꯤ ꯌꯨꯝꯐꯝꯅꯤ ꯍꯥꯏꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯕ ꯍꯗꯤꯁꯇ ꯌꯥꯎꯔꯦ꯫ ꯑꯗꯨꯗꯤ ꯑꯩꯈꯣꯏꯒꯤꯗꯃꯛꯇ ꯗꯨꯅꯤꯌꯥꯁꯤ ꯖꯦꯜ ꯈꯥꯅꯥ ꯑꯣꯏꯍꯟꯁꯦꯕ꯫ ꯑꯈ꯭ꯂꯥꯛ ꯁꯦꯝꯁꯦꯕ, ꯋꯥꯉꯥꯡ ꯁꯉꯥꯡ ꯁꯦꯝꯁꯦꯕ, ꯂꯝꯆꯠ ꯁꯦꯝꯁꯦꯕ꯫ ꯑꯗꯨ ꯄꯨꯝꯅꯃꯛꯇꯨ ꯁꯦꯝꯃꯒ ꯏꯁꯥꯁꯤ ꯁꯔꯤꯑꯠꯀꯤ ꯑꯆꯨꯝꯕ ꯂꯝꯕꯤꯗꯨꯗ ꯆꯨꯝꯅ ꯆꯠꯂꯒ ꯑꯜꯂꯥꯍꯅ ꯇꯧ ꯍꯥꯏꯕ, "من يطع الله ورسوله", ꯑꯜꯂꯥꯍꯅ ꯍꯥꯏꯕ ꯏꯜꯂꯨ, ꯑꯜꯂꯥꯍꯒꯤ ꯔꯁꯨꯜꯅ ꯍꯥꯏꯕ ꯏꯜꯂꯨ, ꯃꯇꯝꯗꯨꯗ "فقد فاز فوزا عظيما", ꯗꯨꯅꯤꯌꯥ ꯑꯃꯁꯨꯡ ꯑꯥꯈꯤꯔꯠ ꯑꯅꯤꯃꯛꯇ ꯑꯆꯧꯕ ꯃꯥꯏ ꯄꯥꯛꯄ ꯑꯣꯏꯍꯟꯒꯅꯤ ꯍꯥꯏꯕꯁꯤꯅ ꯀꯨꯔꯥꯟ ꯀꯔꯤꯝ ꯐꯨꯔꯀꯥꯟ ꯍꯃꯤꯗꯇ ꯇꯥꯛꯄ ꯋꯥꯐꯝꯅꯤ꯫ ꯑꯜꯂꯥꯍ ꯋꯍꯗꯍꯨ ꯂꯥ ꯁꯔꯤꯛꯅ ꯑꯩꯈꯣꯏꯗ ꯄꯥꯡꯒꯜ ꯄꯤꯕꯤꯁꯅꯨ꯫ ꯗꯨꯅꯤꯌꯥ ꯑꯁꯤꯕꯨ ꯖꯦꯜ ꯈꯥꯅꯥꯅꯦꯅ ꯈꯜꯂꯒ ꯗꯨꯅꯤꯌꯥ ꯑꯁꯤꯒꯤ ꯑꯔꯪ ꯑꯔꯥꯡ ꯄꯨꯝꯅꯃꯛꯇ ꯄꯨꯛꯅꯤꯡ ꯂꯩꯍꯟꯗꯕ ꯑꯃꯁꯨꯡ ꯗꯨꯅꯤꯌꯥ ꯑꯁꯤꯒꯤ ꯑꯔꯪ ꯕꯔꯪ ꯄꯨꯝꯅꯃꯛꯇ ꯊꯃꯣꯏ ꯇꯥꯎꯗꯕ, ꯑꯥꯈꯤꯔꯠꯀꯤ ꯐꯤꯀꯔ ꯇꯧꯔꯒ ꯑꯥꯈꯤꯔꯠꯀꯤ ꯊꯧꯔꯥꯡ ꯄꯨꯝꯅꯃꯛꯇꯣ ꯃꯄꯨꯡ ꯐꯥꯅ ꯂꯥꯡꯖꯟꯕ ꯉꯝꯕꯒꯤ ꯄꯥꯡꯒꯜꯗꯣ ꯑꯩꯈꯣꯏ ꯈꯨꯗꯤꯡꯃꯛꯇ ꯑꯜꯂꯥꯍꯅ ꯄꯤꯅꯕꯤꯕ ꯑꯣꯏꯁꯅꯨ꯫ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨ ꯃꯁꯖꯤꯗ ꯅꯕꯋꯤꯗ ꯂꯥꯛꯏ꯫ ꯁꯍꯥꯕꯥ ꯀꯌꯥꯅꯣ? ꯁꯍꯥꯕꯥ 130,000ꯅꯤ꯫ ꯍꯖꯔꯠ ꯏꯕꯨꯡꯉꯣꯒꯤ ꯁꯍꯥꯕꯥꯁꯤ 130,000ꯅꯤ꯫ 130,000ꯁꯤ ꯏꯕꯨꯡꯉꯣꯅ ꯃꯁꯖꯤꯗ ꯅꯕꯋꯤꯗ ꯇꯝꯕꯤ ꯇꯥꯛꯄꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨ ꯃꯁꯖꯤꯗ ꯅꯕꯋꯤꯗ ꯏꯕꯨꯡꯉꯣꯅ ꯍꯗꯤꯁ ꯇꯝꯕꯤꯔꯤꯕ ꯁꯍꯥꯕꯥꯁꯤꯡꯗ ꯃꯗꯨꯒꯤꯗꯨꯗ ꯌꯥꯎꯖꯍꯧꯒꯦ ꯍꯥꯏꯅ ꯃꯥꯁꯨ ꯃꯌꯨꯝꯗꯒꯤ ꯂꯥꯛꯏ꯫ ꯃꯥ ꯃꯌꯨꯝꯗꯒꯤ ꯂꯥꯛꯄꯗ ꯅꯨꯃꯤꯠ ꯀꯌꯥꯅꯤ ꯆꯔꯥ ꯁꯤꯜꯂꯦ? ꯅꯨꯃꯤꯠ 3ꯅꯤ ꯆꯔꯥ ꯁꯤꯜꯂꯤ꯫ ꯅꯨꯃꯤꯠ 3ꯅꯤ ꯆꯔꯥ ꯁꯤꯜꯂꯦ꯫ ꯃꯥꯇ ꯅꯠꯇꯅ ꯃꯥꯒꯤ ꯃꯃꯥ ꯍꯅꯨꯕꯤ ꯑꯃ ꯂꯩ, ꯑꯗꯨꯁꯨ ꯅꯨꯃꯤꯠ 3ꯅꯤ ꯁꯨꯔꯦ ꯆꯥꯗ꯭ꯔꯤꯕ꯫ ꯅꯨꯃꯤꯠ 3ꯅꯤ ꯆꯥꯗꯕ ꯑꯗꯨꯒꯤ ꯍꯥꯂꯠꯇ, ꯃꯕꯨꯛ ꯂꯥꯝꯕꯒꯤ ꯍꯥꯂꯠꯇ ꯍꯗꯤꯁ ꯇꯥꯍꯧꯔꯨꯗꯕ ꯌꯥꯗꯦ, ꯍꯗꯤꯁ ꯇꯥꯍꯧꯔꯨꯗꯕ ꯌꯥꯗꯦ ꯍꯥꯏꯅ ꯃꯌꯨꯝꯗꯒꯤ ꯍꯖꯔꯠ ꯑꯕꯨ ꯍꯨꯔꯩꯔꯥ ꯂꯥꯝꯅ ꯂꯥꯝꯅ ꯂꯥꯛꯏ꯫ ꯂꯥꯛꯄꯗ ꯂꯝꯕꯤꯗ ꯈꯖꯨꯔ ꯇꯥꯔꯝꯃꯤ꯫ ꯏꯅꯥꯛ ꯀꯩꯔꯥꯛ ꯈꯨꯟꯕꯁꯤꯡꯅ ꯈꯖꯨꯔꯗꯨ ꯆꯥꯕ ꯌꯥꯗꯕ ꯑꯣꯏꯔꯝꯒꯅꯤ, ꯍꯨꯟꯗꯣꯔꯛꯄ, ꯂꯝꯕꯤꯗ ꯍꯨꯟꯗꯣꯔꯛꯄ꯫ ꯑꯕꯨ ꯍꯨꯔꯩꯔꯥꯅ ꯇꯥꯔꯝꯃꯤꯕ ꯈꯖꯨꯔꯗꯨ ꯃꯗꯨꯒꯤꯗꯨ ꯑꯃ ꯂꯧꯈꯠꯂꯤ, ꯑꯗꯨꯒ ꯃꯥꯒꯤ ꯈꯥꯎꯗ ꯍꯥꯞꯆꯜꯂꯤ꯫ ꯈꯔ ꯑꯃꯨꯛ ꯆꯠꯂꯤ, ꯈꯖꯨꯔ ꯇꯥꯔꯝꯃꯤ, ꯑꯃꯃꯨꯛ ꯂꯧꯈꯠꯂꯤ, ꯈꯥꯎꯗ ꯍꯥꯞꯆꯜꯂꯤ꯫ ꯁꯨꯝ ꯇꯧꯗꯅ ꯇꯥꯔꯝ ꯇꯥꯔꯝꯕ ꯈꯖꯨꯔꯁꯦ ꯂꯧꯈꯠꯂꯒ ꯃꯥꯒꯤ ꯈꯥꯎꯗ ꯈꯖꯨꯔ 21 ꯍꯥꯞꯆꯜꯂꯤ꯫ ꯃꯁꯖꯤꯗ ꯅꯕꯋꯤꯗ ꯌꯧꯈ꯭ꯔꯦ꯫ ꯃꯀꯣꯛꯇ ꯃꯃꯥꯡꯗ ꯐꯝꯕꯗꯤ ꯅꯪꯍꯧꯗ꯭ꯔꯦ꯫ ꯑꯕꯨ ꯍꯨꯔꯩꯔꯥ ꯈ꯭ꯋꯥꯏꯒꯤ ꯂꯥꯁꯇ ꯐꯝꯃꯤ꯫ ꯏꯕꯨꯡꯉꯣꯅ ꯄꯨꯝꯅꯃꯛꯀꯤ ꯃꯃꯥꯡꯗ ꯐꯝꯃꯒ ꯍꯗꯤꯁ ꯇꯥꯛꯄꯤꯔꯛꯄꯅꯤ꯫ ꯏꯕꯨꯡꯉꯣꯅ ꯁꯨꯃꯥꯏꯅ ꯂꯥꯞꯅ ꯌꯦꯡꯈꯤꯕꯗ ꯑꯕꯨ ꯍꯨꯔꯩꯔꯥ ꯈ꯭ꯋꯥꯏꯒꯤ ꯂꯥꯁꯇ ꯆꯪꯁꯤꯜꯂꯛꯑꯒ ꯐꯝꯃꯤ꯫ ꯑꯗꯨꯗ ꯑꯕꯨ ꯍꯨꯔꯩꯔꯥꯁꯤ ꯃꯃꯤꯠꯇꯒꯤ ꯃꯄꯤ ꯇꯥꯔꯤꯑꯕ, ꯀꯞꯄꯤꯑꯕ꯫ ꯍꯖꯔꯠ ꯏꯕꯨꯡꯉꯣꯅ ꯑꯕꯨ ꯍꯨꯔꯩꯔꯥꯗꯨꯗ ꯑꯗꯨꯝ ꯌꯦꯡꯉꯤ꯫ ꯑꯕꯨ ꯍꯨꯔꯩꯔꯥꯗ ꯑꯗꯨꯝ ꯌꯦꯡꯉꯤ꯫ ꯑꯕꯨ ꯍꯨꯔꯩꯔꯥ ꯍꯗꯤꯁ ꯇꯥꯔꯤ, ꯃꯃꯤꯠꯇꯒꯤ ꯃꯄꯤ ꯇꯨꯔꯦꯜ ꯏꯁꯤꯡ ꯆꯦꯟꯕꯒꯨꯝ ꯀꯞꯂꯤ, ꯃꯄꯤ ꯇꯥꯔꯤ꯫ ꯇꯥꯂꯤꯝꯒꯤ ꯃꯇꯝ ꯂꯣꯏꯔꯦ꯫ ꯁꯍꯥꯕꯥ ꯄꯨꯝꯅꯃꯛ ꯆꯠꯅꯈ꯭ꯔꯦ꯫ ꯑꯕꯨ ꯍꯨꯔꯩꯔꯥꯗꯤ ꯂꯩꯍꯧꯏ꯫ "ꯑꯕꯨ ꯍꯨꯔꯩꯔꯥ, ꯍꯖꯔꯠ ꯃꯨꯍꯝꯃꯗꯅ ꯀꯧꯖꯜꯂꯤ, ꯂꯥꯎ꯫" ꯁꯤꯗ ꯆꯪꯖꯜꯂꯦ꯫ ꯍꯖꯔꯠ ꯃꯨꯍꯝꯃꯗꯅ ꯍꯪꯉꯤ, "ꯑꯕꯨ ꯍꯨꯔꯩꯔꯥ, ꯅꯪꯅ ꯀꯞꯂꯤꯕꯗꯨ ꯀꯔꯤꯒꯤꯅꯣ? ꯅꯪꯅ ꯍꯦꯛ ꯆꯪꯖꯜꯂꯛꯄꯗꯒꯤꯅ ꯁꯨꯇꯤ ꯊꯥꯕ ꯂꯣꯏꯕ ꯐꯥꯎꯕꯁꯤꯗ ꯅꯪ ꯑꯗꯨꯝ ꯀꯞꯄꯤ꯫ ꯀꯔꯤꯒꯤꯅꯣ, ꯑꯕꯨ ꯍꯨꯔꯩꯔꯥ?" "ꯌꯥ ꯔꯁꯨꯂꯜꯂꯥꯍ, ꯅꯨꯃꯤꯠ 3ꯅꯤ ꯁꯨꯔꯦ ꯆꯔꯥ ꯁꯤꯈꯤꯕ꯫ ꯑꯩꯒꯤ ꯏꯃꯥ ꯍꯅꯨꯕꯤ ꯑꯃ ꯂꯩꯍꯧꯋꯤ, ꯃꯗꯨꯁꯨ ꯅꯨꯃꯤꯠ 3ꯅꯤ ꯆꯔꯥ ꯁꯤꯈꯤ꯫ ꯑꯩ ꯍꯗꯤꯁ ꯇꯥꯗꯕꯁꯨ ꯌꯥꯗꯦ꯫ ꯑꯩꯅ ꯀꯞꯂꯤꯕꯗꯤ, ꯌꯥ ꯔꯁꯨꯂꯜꯂꯥꯍ, ꯍꯗꯤꯁꯀꯤ ꯄꯔꯥꯁꯤ ꯂꯣꯏꯔꯕ ꯃꯇꯨꯡꯗ ꯌꯨꯝꯗ ꯍꯟꯒꯅꯤ꯫ ꯑꯩꯒꯤ ꯏꯃꯥ ꯂꯥꯝꯃꯒ ꯂꯩꯔꯝꯒꯅꯤ꯫ ꯑꯩꯒꯤ ꯏꯃꯥ ꯆꯔꯥ ꯁꯤꯠꯂꯝꯒꯅꯤ꯫ ꯆꯔꯥ ꯁꯤꯠꯂꯤꯕꯁꯨ ꯉꯁꯤꯒ ꯊꯥꯅ ꯅꯨꯃꯤꯠ 3ꯅꯤ ꯁꯨꯔꯦ꯫ ꯃꯗꯨꯒꯤ ꯋꯥꯈꯜ ꯇꯧꯔꯨꯕꯗ ꯑꯩ ꯃꯤꯠꯇꯒꯤ ꯄꯤꯁꯦ ꯊꯤꯡꯕ ꯈꯥꯝꯕ ꯉꯝꯗꯅ ꯀꯞꯂꯤꯕꯅꯤꯅꯦ ꯑꯩ ꯑꯜꯂꯥꯍꯒꯤ ꯅꯕꯤ" ꯍꯥꯏꯅ ꯖꯋꯥꯕ ꯇꯧꯔꯛꯏ꯫ ꯄꯤꯛꯂꯤꯉꯩ ꯃꯇꯝꯗ ꯄꯂꯦꯝ ꯃꯃꯥꯅ ꯅꯥꯎꯀꯣꯜꯂꯒ ꯌꯣꯛꯄꯤꯕ, ꯃꯄꯥꯅ ꯅꯥꯎꯀꯣꯜꯂꯒ ꯌꯣꯛꯄꯤꯕ, ꯆꯥꯎꯔꯛꯑꯒꯅ ꯏꯃꯥ ꯍꯅꯨꯕꯤꯗꯨ, ꯕꯕꯥ ꯍꯅꯨꯕꯗꯨ ꯃꯆꯥꯅ ꯑꯃꯨꯛꯀ ꯅꯥꯎꯀꯣꯟꯒꯗꯕ, ꯃꯆꯥꯅ ꯑꯃꯨꯛꯀ ꯌꯣꯛꯀꯗꯕ, ꯃꯆꯥꯅ ꯑꯃꯨꯛꯀ ꯅꯨꯡꯁꯤꯅ ꯂꯨꯅ ꯆꯥꯟꯅ ꯇꯧꯒꯗꯕ꯫ ꯑꯕꯨ ꯍꯨꯔꯩꯔꯥꯒꯤ ꯋꯥꯈꯜꯂꯣꯟꯁꯤ ꯌꯦꯡꯉꯨ꯫ ꯅꯨꯃꯤꯠ 3ꯅꯤ ꯆꯔꯥ ꯁꯤꯜꯂꯛꯄ ꯃꯇꯝ ꯑꯗꯨꯗ ꯆꯥꯎꯈ꯭ꯔꯕ ꯍꯗꯤꯁꯀꯤ ꯃꯖꯂꯤꯁꯇ ꯐꯝꯂꯒ ꯍꯗꯤꯁ ꯇꯥꯕ, ꯏꯕꯨꯡꯉꯣꯒꯤ ꯐꯝꯐꯝꯗ ꯆꯪꯁꯤꯜꯂꯒ ꯇꯥꯕ, ꯑꯗꯨꯒꯤꯗꯨꯗ ꯃꯃꯤꯠꯇꯒꯤ ꯃꯄꯤꯁꯤ ꯑꯗꯨꯝ ꯇꯥꯔ ꯇꯥꯔꯒ, "ꯑꯩꯒꯤ ꯏꯃꯥꯗꯨ ꯀꯔꯤ ꯄꯤꯖꯒꯅꯤ ꯍꯟꯈ꯭ꯔꯒ? ꯑꯩꯒꯤ ꯏꯃꯥꯗꯨ ꯀꯔꯤ ꯄꯤꯖꯒꯅꯤ? ꯑꯩ ꯃꯐꯝꯁꯤꯗꯒꯤ ꯍꯟꯈ꯭ꯔꯒꯦ" ꯑꯗꯨꯝ ꯀꯞꯄ꯫ ꯏꯕꯨꯡꯉꯣ ꯁꯜꯂꯜꯂꯥꯍꯨ ꯑꯂꯩꯍꯤ ꯋꯁꯜꯂꯝꯅ, "ꯑꯕꯨ ꯍꯨꯔꯩꯔꯥ, ꯅꯨꯃꯤꯠ 3ꯅꯤ ꯁꯨꯔꯦꯀꯣ ꯅꯪ ꯆꯥꯗ꯭ꯔꯤꯕ?" "ꯍꯣꯏ, ꯅꯨꯃꯤꯠ 3ꯅꯤ ꯁꯨꯔꯦ꯫" "ꯅꯪꯒꯤ ꯈꯥꯎꯁꯤꯗꯗꯤ ꯀꯔꯤ ꯌꯥꯎꯔꯤ? ꯍꯩꯗꯣꯛꯎ ꯌꯦꯡꯒꯦ꯫" ꯍꯩꯗꯣꯛꯄꯗ ꯈꯖꯨꯔ 21 ꯌꯥꯎꯏ꯫ "ꯁꯤꯗꯤ ꯀꯔꯤꯒꯤꯅꯣ? ꯁꯤ ꯂꯩꯔꯒ, ꯁꯤ ꯌꯥꯎꯔꯒ ꯅꯪꯅ ꯂꯥꯝꯃꯒ ꯂꯩꯔꯤꯕꯗꯤ ꯀꯔꯤꯒꯤꯅꯣ? ꯅꯪꯒꯤ ꯅꯃꯥ ꯏꯕꯦꯝꯃ ꯂꯥꯝꯍꯜꯂꯤꯕꯗꯤ ꯀꯔꯤꯒꯤꯅꯣ?" "ꯌꯥ ꯔꯁꯨꯂꯜꯂꯥꯍ, ꯁꯤꯒꯤ ꯈꯖꯨꯔ 21ꯁꯦ ꯑꯩꯅ ꯑꯩꯒꯤ ꯌꯨꯝꯗꯒꯤ ꯄꯂꯦꯝ ꯏꯃꯥ ꯌꯨꯝꯗ ꯊꯔꯝꯃꯒ ꯅꯪꯒꯤ ꯅꯅꯥꯛꯇ ꯍꯗꯤꯁ ꯇꯥꯔꯨꯒꯦꯅ ꯂꯥꯛꯄꯗ ꯂꯝꯕꯤꯗ ꯈꯖꯨꯔ ꯑꯄꯨꯝ ꯑꯁꯥ ꯃꯌꯥꯝ ꯑꯃ ꯇꯥꯔꯝꯃꯤ꯫ ꯃꯗꯨꯒꯤ ꯃꯅꯨꯡꯗꯒꯤ ꯈꯔ ꯐꯕ ꯈꯨꯜꯂ ꯈꯨꯜꯂꯒ ꯑꯩꯒꯤ ꯈꯥꯎꯗ ꯍꯥꯞꯆꯤꯜꯂꯛꯄꯅꯤ꯫ ꯀꯔꯤꯒꯨꯝꯕ ꯔꯤꯖꯛ ꯐꯪꯗꯕ ꯇꯥꯔꯕꯗꯤ, ꯆꯥꯅꯤꯡꯉꯥꯏ ꯊꯛꯅꯤꯡꯉꯥꯏ ꯐꯪꯗꯕ ꯇꯥꯔꯕꯗꯤ, ꯁꯤꯒꯤ ꯈꯖꯨꯔ 21ꯁꯦ ꯃꯁꯤꯒꯤꯁꯤ ꯆꯥꯝꯊꯣꯛꯑꯒ ꯏꯁꯤꯡꯗ ꯇꯤꯡꯉꯒ ꯑꯩꯒꯤ ꯐꯤꯀꯔ ꯅꯠꯇꯦ, ꯑꯩꯒꯤ ꯏꯃꯥ ꯍꯅꯨꯕꯤꯗꯣ ꯃꯗꯨꯒꯤ ꯃꯕꯨꯛ ꯑꯗꯨꯗ ꯃꯁꯤꯒꯤ ꯈꯖꯨꯔꯁꯦ ꯆꯥꯝꯊꯣꯛꯑꯒ ꯇꯤꯡꯉꯒ ꯄꯤꯖꯔꯒ ꯈꯖꯤꯛꯇꯪ ꯃꯉꯣꯟꯗ ꯁꯥ ꯐꯅꯅꯕꯒꯤꯗꯃꯛꯇ ꯑꯩ ꯂꯝꯕꯤꯗ ꯇꯥꯔꯝ ꯇꯥꯔꯝꯕ ꯈꯖꯨꯔꯗꯨ ꯈꯨꯜꯂꯛꯄꯅꯤꯅꯦ, ꯌꯥ ꯔꯁꯨꯂꯜꯂꯥꯍ" ꯍꯥꯏꯅ ꯖꯋꯥꯕ ꯇꯧꯋꯦ꯫ ꯑꯜꯂꯥꯍꯒꯤ ꯅꯕꯤꯅ ꯈꯖꯨꯔ 21ꯗꯨ ꯃꯈꯨꯠꯅ ꯁꯨꯃꯥꯏꯅ ꯈꯣꯝꯖꯤꯜꯂꯦ꯫ ꯈꯣꯝꯖꯤꯜꯂꯒ ꯄꯥꯏꯖꯤꯜꯂꯒ, "ꯑꯕꯨ ꯍꯨꯔꯩꯔꯥ, ꯅꯪꯒꯤ ꯈꯥꯎꯗꯣ ꯍꯥꯡꯗꯣꯛꯎ, ꯃꯃꯥꯏ ꯍꯥꯡꯗꯣꯛꯎ, ꯑꯩ ꯍꯥꯞꯆꯤꯜꯂꯛꯀꯦ" ꯍꯥꯏꯅ ꯍꯥꯞꯆꯤꯟꯈ꯭ꯔꯦ꯫ ꯑꯗꯨꯒ ꯍꯥꯏꯈ꯭ꯔꯦ, "ꯑꯕꯨ ꯍꯨꯔꯩꯔꯥ, ꯅꯪꯒꯤ ꯈꯥꯎꯁꯤ ꯃꯃꯥꯏ ꯍꯥꯡꯗꯣꯛꯀꯅꯨ, ꯃꯃꯥꯏ ꯍꯥꯡꯗꯣꯛꯀꯅꯨ, ꯄꯨꯔꯣ ꯅꯌꯨꯝꯗ, ꯑꯗꯨꯒ ꯅꯃꯥꯕꯨꯁꯨ ꯃꯕꯨꯛ ꯊꯟꯅ ꯄꯤꯖꯧ, ꯅꯪꯁꯨ ꯅꯕꯨꯛ ꯊꯟꯅ ꯆꯥꯎ, ꯑꯗꯨꯒ ꯂꯩꯔꯤꯕ ꯀꯩꯔꯣꯏ ꯂꯩꯀꯥꯏꯒꯤ ꯂꯩꯇ ꯂꯥꯏꯔꯕ ꯈꯨꯗꯤꯡꯃꯛꯇꯣ ꯑꯗꯨꯗꯁꯨ ꯏꯟꯊꯣꯛꯑꯒ ꯆꯥꯃꯤꯟꯅꯧ꯫ ꯑꯕꯨ ꯍꯨꯔꯩꯔꯥ, ꯈꯥꯎꯒꯤ ꯃꯃꯥꯏꯗꯤ ꯅꯪ ꯍꯥꯡꯗꯣꯛꯄ ꯌꯥꯗꯦ, ꯅꯪꯒꯤ ꯅꯈꯨꯠ ꯑꯗꯨ ꯈꯛꯇ ꯈꯥꯎ ꯃꯅꯨꯡꯗꯨꯗ ꯍꯨꯝꯖꯤꯟ ꯍꯨꯝꯖꯤꯜꯂꯒ ꯈꯖꯨꯔ ꯑꯗꯨꯝ ꯂꯧꯊꯣꯛꯎ, ꯑꯗꯨꯒ ꯂꯣꯏꯅꯃꯛ ꯄꯤꯖꯧ" ꯍꯥꯏꯅ ꯍꯥꯏꯔꯛꯈ꯭ꯔꯦ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ꯫ ꯑꯕꯨ ꯍꯨꯔꯩꯔꯥ ꯃꯌꯨꯝꯗ ꯂꯥꯛꯑꯦ꯫ ꯃꯃꯥꯗ ꯈꯖꯨꯔ ꯈꯥꯎꯗꯒꯤ ꯂꯧꯊꯣꯛꯑꯒ ꯈꯖꯨꯔ ꯄꯤ꯫ ꯃꯥꯅ ꯈꯥꯎꯗꯒꯤ ꯈꯖꯨꯔ ꯂꯧꯊꯣꯛꯄ ꯃꯇꯝꯗ ꯀꯔꯤ ꯋꯥꯍꯩ ꯍꯥꯏꯔꯒ ꯂꯧꯊꯣꯛꯏ? ꯀꯔꯤ ꯗꯔꯨꯗ ꯁꯣꯜꯂꯒ ꯂꯧꯊꯣꯛꯏ? ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯗꯔꯨꯗ ꯇꯤꯂꯥꯋꯠ ꯇꯧꯔꯒ, اللهم صل على سيدنا ومولانا محمد. محمد وعلى آل سيدنا ومولانا محمد. اللهم صل على سيدنا ومولانا محمد وعلى آل سيدنا ومولانا محمد. ꯗꯔꯨꯗ ꯇꯤꯂꯥꯋꯠ ꯇꯧꯔꯒ ꯑꯕꯨ ꯍꯨꯔꯩꯔꯥꯒꯤ ꯃꯈꯨꯠ ꯑꯗꯨ ꯈꯥꯎꯒꯤ ꯃꯅꯨꯡꯗ ꯊꯥꯖꯤꯜꯂꯒ ꯈꯖꯨꯔꯗꯣ ꯃꯗꯨꯒꯤꯗꯨ ꯂꯧꯊꯣꯛꯑꯒ ꯃꯃꯥꯗ ꯄꯤ꯫ ꯑꯃꯨꯛꯀ ꯍꯨꯝꯖꯤꯜꯂꯤ, ꯈꯖꯨꯔ ꯂꯧꯊꯣꯛꯏ, ꯃꯃꯥꯗ ꯄꯤ, ꯄꯤꯖꯩ꯫ ꯑꯗꯨꯒ ꯗꯔꯨꯗꯀ ꯂꯣꯏꯅꯅ ꯈꯖꯨꯔ ꯂꯧꯊꯣꯔꯛꯄ ꯃꯇꯝꯗ ꯅꯨꯡꯁꯤꯕ ꯃꯅꯝ ꯈꯖꯨꯔ ꯑꯗꯨꯗ ꯌꯥꯎꯕꯁꯤ ꯄ꯭ꯔꯃꯥꯟ ꯄꯤꯅꯤꯡꯉꯥꯏ ꯂꯩꯇꯦ꯫ ꯁꯨꯕꯍꯥꯅꯜꯂꯥꯍ, ꯁꯨꯕꯍꯥꯅꯜꯂꯥꯍ, ꯁꯨꯕꯍꯥꯅꯜꯂꯥꯍ꯫ ꯑꯗꯨꯛꯀꯤ ꯃꯈꯩ ꯅꯨꯡꯁꯤ, ꯃꯨꯁ꯭ꯀ ꯑꯝꯕꯔꯗꯒꯤ ꯍꯦꯟꯅ ꯅꯨꯡꯁꯤ꯫ ꯃꯃꯥꯗ ꯄꯤꯖꯔꯦ, ꯃꯕꯨꯛ ꯊꯟꯅ ꯄꯤꯖꯈ꯭ꯔꯦ꯫ ꯏꯃꯥ ꯃꯈꯥ ꯇꯥꯅ ꯑꯃꯨꯛꯀ ꯆꯥꯅꯤꯡꯉꯤꯕ꯭ꯔꯥ? ꯄꯤꯔꯛꯎꯔꯥ? ꯅꯍꯤ, ꯅꯍꯤ, ꯏꯃꯥꯒꯤ ꯏꯕꯨꯡꯉꯣ ꯅꯨꯡꯁꯤꯕ, ꯑꯩ ꯄꯨꯛ ꯊꯜꯂꯦ꯫ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯁꯨ ꯃꯕꯨꯛ ꯊꯟꯅ ꯆꯥꯔꯦ꯫ ꯆꯥꯔꯕ ꯃꯇꯨꯡꯗ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯅ ꯈꯥꯎꯗꯨ ꯄꯥꯏꯔꯒ ꯑꯗꯨꯒꯨꯝꯕ ꯑꯀꯣꯏꯕꯗ ꯂꯩꯕ ꯂꯩꯇ ꯂꯥꯏꯔꯕ ꯄꯨꯝꯅꯃꯛꯀꯤ ꯌꯨꯝꯗ ꯆꯠꯂꯒ ꯃꯕꯨꯛ ꯊꯟꯅ ꯊꯟꯅ ꯈꯖꯨꯔ ꯄꯤꯊꯈꯔꯦ, ꯈꯖꯨꯔ ꯄꯤꯊꯈꯔꯦ꯫ ꯁꯨꯝ ꯇꯧꯗꯅ ꯍꯥꯏꯔꯤꯕ ꯈꯨꯡꯒꯪ ꯑꯗꯨꯛ ꯆꯥꯎꯈ꯭ꯔꯕ ꯈꯨꯡꯒꯪꯗꯨꯗ ꯂꯩꯔꯤꯕ ꯌꯨꯝ ꯈꯨꯗꯤꯡꯃꯛꯇ ꯈꯖꯨꯔ ꯑꯦꯜꯂꯒ ꯆꯥꯃꯤꯟꯅꯔꯛꯄꯁꯤ ꯆꯍꯤ ꯀꯌꯥ ꯆꯥꯃꯤꯟꯅꯔꯤ? ꯆꯍꯤ 30 ꯆꯥꯃꯤꯟꯅꯔꯛꯑꯦ꯫ ꯑꯗꯨꯒꯤꯗꯨꯗ ꯑꯜꯂꯥꯍꯨ ꯑꯛꯕꯔ꯫ ꯍꯥꯏꯔꯤꯕ ꯈꯥꯎ ꯑꯗꯨꯒꯤ ꯃꯅꯨꯡꯗꯨꯗꯒꯤ ꯈꯖꯨꯔꯗꯨ ꯃꯌꯦꯡ ꯇꯥꯕ ꯂꯩꯇꯦ, ꯏꯄꯥ ꯏꯄꯨ ꯏꯆꯤꯜ ꯏꯅꯥꯎꯁꯤꯡ꯫ ꯆꯍꯤ 30, ꯆꯍꯤ 30 ꯔꯍꯃꯇꯤꯜ ꯂꯤꯜ ꯑꯥꯂꯃꯤꯟꯒꯤ ꯈꯨꯠ ꯃꯨꯕꯥꯔꯛꯅ ꯈꯖꯨꯔ 21 ꯄꯥꯏꯖꯤꯜꯂꯦꯔꯒ ꯈꯥꯎ ꯃꯅꯨꯡꯗ ꯍꯥꯞꯈꯤꯕ ꯑꯜꯂꯥꯍꯒꯤ ꯅꯕꯤꯒꯤ ꯈꯨꯠꯀꯤ ꯕꯔꯀꯠꯁꯤ ꯌꯦꯡꯈꯣ, ꯏꯄꯥ ꯏꯄꯨ ꯏꯆꯤꯜ ꯏꯅꯥꯎꯁꯤꯡ꯫ ꯑꯜꯂꯥꯍꯒꯤ ꯅꯕꯤꯒꯤ ꯈꯨꯠꯀꯤ ꯕꯔꯀꯠꯁꯤ ꯌꯦꯡꯉꯨ꯫ من أحب سنتي فقد أحبني، ومن رغب عن سنتي فقد رغبني. ꯖꯣ ꯑꯜꯂꯥꯍꯒꯤ ꯅꯕꯤꯒꯤ ꯁꯨꯟꯅꯠꯄꯨ ꯑꯗꯥ ꯇꯧꯔꯤꯕ, ꯁꯨꯟꯅꯠꯄꯨ ꯅꯨꯡꯁꯤꯔꯤꯕ ꯑꯗꯨꯒꯨꯝꯕ ꯃꯤꯑꯣꯏꯁꯤꯡ ꯑꯗꯨꯅ ꯃꯨꯍꯝꯃꯗ ꯑꯩꯕꯨ ꯊꯥꯡꯒꯩ ꯁꯦꯡꯅ ꯅꯨꯡꯁꯤꯔꯕꯅꯤ꯫ ꯑꯩꯒꯤ ꯁꯨꯟꯅꯠꯇꯒꯤ ꯃꯃꯥꯏ ꯂꯩꯊꯣꯛꯂꯤꯕ, ꯁꯨꯟꯅꯠ ꯑꯗꯨꯕꯨ ꯑꯗꯥ ꯇꯧꯗ꯭ꯔꯤꯕ ꯑꯗꯨꯒꯨꯝꯕ ꯃꯤꯑꯣꯏꯁꯤꯡ ꯑꯗꯨꯅ ꯃꯨꯍꯝꯃꯗ ꯑꯩꯉꯣꯟꯗꯒꯤ ꯃꯃꯥꯏ ꯂꯩꯊꯣꯛꯈ꯭ꯔꯕꯅꯤ ꯍꯥꯏꯕꯁꯦ ꯄ꯭ꯌꯥꯔꯦ ꯅꯕꯤ ꯁꯜꯂꯜꯂꯥꯍꯨ ꯑꯂꯩꯍꯤ ꯋꯁꯜꯂꯝꯒꯤ ꯐꯔꯃꯥꯟꯅꯤ꯫ ꯃꯍꯥꯛꯅ ꯍꯥꯏꯗꯣꯛꯄꯤꯔꯝꯕ ꯋꯥꯐꯝꯅꯤ꯫ ꯏꯄꯥ ꯏꯄꯜ ꯏꯆꯤꯜ ꯏꯅꯥꯎꯁꯤꯡ, ꯁꯨꯟꯅꯠ ꯍꯥꯏꯕ ꯇꯥꯔꯒꯗꯤ ꯅꯃꯥꯖꯒꯤ ꯃꯅꯨꯡꯗ ꯌꯥꯎꯔꯤꯕ ꯁꯨꯟꯅꯠ ꯑꯗꯣ, ꯑꯗꯨꯁꯨ ꯁꯨꯟꯅꯠꯅꯤ꯫ ꯅꯃꯥꯖꯒꯤ ꯃꯄꯥꯟꯗ ꯂꯩꯕ ꯁꯨꯟꯅꯠꯁꯤꯡꯗꯨꯁꯨ ꯁꯨꯟꯅꯠꯅꯤ꯫ ꯑꯗꯨꯁꯨ ꯇꯧꯗꯕ ꯌꯥꯗꯦ ꯎꯝꯃꯠꯅ꯫ ꯅꯃꯥꯖꯒꯤ ꯃꯅꯨꯡꯗ ꯌꯥꯎꯔꯤꯕ ꯁꯨꯟꯅꯠ ꯑꯗꯨꯁꯨ ꯑꯗꯥ ꯇꯧꯗꯕ ꯌꯥꯗꯦ ꯎꯝꯃꯠꯅ꯫ ꯑꯃꯈꯛꯇꯪ ꯂꯧꯈꯠꯀꯦ, ꯎꯝꯃꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯑꯣꯏꯕ ꯇꯥꯔꯕꯗꯤ ꯀꯔꯝꯕ ꯁꯨꯟꯅꯠ? ꯏꯁꯥꯗ ꯌꯥꯎꯕ ꯁꯨꯟꯅꯠꯁꯦ, ꯃꯁꯤꯁꯦ ꯄꯨꯔꯥ ꯌꯥꯎꯍꯟꯒꯅꯤ꯫ ꯑꯃꯈꯛꯇꯪ ꯂꯧꯈꯠꯀꯦ, ꯏꯁꯥꯗ ꯌꯥꯎꯕ ꯁꯨꯟꯅꯠꯀꯤ ꯃꯅꯨꯡꯗꯒꯤ ꯀꯣꯏ ꯊꯝꯕꯁꯤ ꯁꯨꯟꯅꯠꯅꯤ꯫ ꯀꯣꯏ ꯊꯝꯕꯁꯤ ꯁꯨꯟꯅꯠꯅꯤ꯫ ꯀꯔꯤꯒꯨꯝꯕ ꯀꯣꯏ ꯊꯝꯕꯁꯤ ꯁꯨꯟꯅꯠ ꯑꯣꯏꯕ ꯄꯣꯠꯁꯛꯁꯦ ꯀꯅꯥꯒꯨꯝꯕ ꯎꯝꯃꯠ ꯑꯃꯅ ꯊꯝꯗ꯭ꯔꯦꯅꯦ, ꯃꯍꯥꯛꯅ ꯅꯕꯤ ꯅꯨꯡꯁꯤꯗꯕꯅꯤ꯫ ꯃꯔꯝꯗꯤ ꯁꯤꯒꯤ ꯍꯗꯤꯁꯅ ꯇꯥꯛꯏꯕ, "من أحب سنتي", ꯀꯅꯥꯒꯨꯝꯕ ꯑꯩꯒꯤ ꯁꯨꯟꯅꯠꯄꯨ ꯅꯨꯡꯁꯤꯕ ꯇꯥꯔꯕꯗꯤ, "فقد أحبني", ꯃꯨꯍꯝꯃꯗ ꯑꯩꯕꯨ ꯅꯨꯡꯁꯤꯕꯅꯤ ꯍꯥꯏꯌꯦ꯫ ꯁꯨꯟꯅꯠ ꯑꯗꯨꯕꯨ ꯊꯥꯗꯣꯛꯄ ꯇꯥꯔꯕꯗꯤ ꯃꯨꯍꯝꯃꯗꯄꯨ ꯅꯨꯡꯁꯤꯗꯕꯅꯤ ꯍꯥꯏꯕꯁꯤ ꯁꯤꯒꯤ ꯍꯗꯤꯁꯁꯤꯗꯒꯤ ꯂꯧꯔꯣꯏꯗ꯭ꯔꯅꯦ, ꯏꯄꯥ ꯏꯄꯜ ꯏꯆꯤꯜ ꯏꯅꯥꯎꯁꯤꯡ? ꯑꯗꯨꯒ ꯀꯣꯏꯁꯤ ꯊꯝꯗ꯭ꯔꯤꯉꯩꯗ ꯃꯋꯠ ꯂꯥꯛꯑꯦ, ꯁꯤꯔꯦ, ꯀꯕꯔ ꯌꯧꯈ꯭ꯔꯦ꯫ ꯃꯨꯟꯀꯔ ꯅꯀꯤꯔ ꯆꯪꯉꯛꯑꯦ ꯁꯋꯥꯜꯒꯤ ꯀꯕꯔꯗ꯫ ꯀꯐꯟꯗꯨ ꯍꯥꯏꯗꯣꯛꯑꯦ꯫ ꯃꯃꯥꯏꯒꯤ ꯀꯐꯟꯗꯨ ꯁꯨꯝꯗꯨꯅ ꯍꯥꯏꯗꯣꯛꯀꯅꯤ꯫ ꯃꯉꯛꯁꯤ ꯐꯥꯎꯁꯤ꯫ ꯈꯗꯥꯡꯗꯨ ꯌꯦꯡꯒꯅꯤ꯫ ꯌꯦꯡꯕꯗ ꯀꯣꯏ ꯌꯥꯎꯗ꯭ꯔꯦꯅꯦ꯫ ꯈꯨꯝꯖꯤꯟꯈ꯭ꯔꯅꯤ꯫ ꯑꯜꯂꯥꯗ ꯍꯥꯏꯈ꯭ꯔꯅꯤ, "ꯌꯥ ꯑꯜꯂꯥ, ꯃꯩꯌꯠꯁꯤꯒꯤ ꯈꯗꯥꯡꯗ ꯀꯣꯏ ꯌꯥꯎꯗꯦ꯫ ꯃꯨꯍꯝꯃꯗꯀꯤ ꯎꯝꯃꯠ ꯑꯣꯏꯔꯤꯕ꯭ꯔꯥ ꯅꯠꯇꯕ꯭ꯔꯥ ꯈꯪꯗ꯭ꯔꯦ꯫ ꯑꯜꯂꯥꯍꯅ ꯍꯥꯏꯔꯛꯑꯅꯤ, ꯃꯨꯍꯝꯃꯗꯀꯤ ꯉꯛꯀꯤ ꯃꯊꯪ ꯃꯈꯩꯒꯤ ꯐꯣꯇꯣꯗꯣ ꯄꯨꯔꯣ, ꯀꯕꯔ ꯃꯅꯨꯡꯗ ꯂꯩꯔꯤꯕ ꯃꯩꯌꯠ ꯑꯗꯣ, ꯑꯗꯨꯒꯤ ꯃꯃꯥꯏꯗꯨꯒ ꯃꯨꯍꯝꯃꯗꯀꯤ ꯃꯃꯥꯏꯗꯨꯒ ꯑꯅꯤꯃꯛꯁꯤ ꯊꯥꯅꯔꯒ ꯌꯦꯡꯉꯨ, ꯃꯥꯟꯅꯕ꯭ꯔꯥ ꯌꯦꯡꯉꯨ꯫ ꯄꯨꯔꯛꯑꯦ, ꯌꯦꯡꯉꯦ꯫ ꯃꯨꯍꯝꯃꯗꯀꯤ ꯃꯥꯏꯊꯣꯡꯗꯗꯤ ꯀꯣꯏ ꯌꯥꯎꯔꯦ, ꯃꯩꯌꯠ ꯑꯗꯨꯒꯤ ꯃꯥꯏꯊꯣꯡꯗꯗꯤ ꯀꯣꯏ ꯌꯥꯎꯗ꯭ꯔꯦ꯫ ꯌꯥ ꯑꯜꯂꯥꯍ, ꯃꯥꯟꯅꯗꯦ ꯍꯥꯏꯔꯦꯅꯦ ꯐꯔꯤꯁꯇꯥꯅ, ꯃꯥꯟꯅꯗꯦ ꯍꯥꯏꯔꯦꯅꯦ꯫ ꯑꯗꯨꯗꯤ ꯃꯨꯍꯝꯃꯗꯀꯤ ꯎꯝꯃꯠ ꯅꯠꯇꯦ, ꯃꯨꯍꯝꯃꯗꯀꯤ ꯎꯝꯃꯠ ꯅꯠꯇꯦ, ꯈꯥꯏꯗꯣꯛꯈ꯭ꯔꯣ ꯍꯥꯏꯅ ꯑꯣꯔꯗꯔ ꯊꯣꯛꯑꯅꯤ꯫ ꯏꯄꯥ ꯏꯄꯨ ꯏꯆꯤꯜ ꯏꯅꯥꯎꯁꯤꯡ, ꯀꯕꯔꯒꯤ ꯃꯅꯨꯡꯗ ꯃꯨꯍꯝꯃꯗꯀꯤ ꯎꯝꯃꯠ ꯅꯠꯇꯦꯅ ꯈꯥꯏꯗꯣꯛꯈ꯭ꯔꯕ ꯑꯃꯁꯨꯡ ꯑꯣꯔꯗꯔ ꯊꯣꯛꯈꯤꯕ ꯇꯥꯔꯒꯗꯤ, ꯑꯗꯨꯒꯤ ꯃꯩꯌꯠ ꯑꯗꯣ, ꯑꯗꯨꯒꯤ ꯎꯝꯃꯠ ꯑꯗꯣ ꯍꯤꯡꯐꯝ ꯂꯩꯒꯗ꯭ꯔꯥ? ꯏꯄꯥ ꯏꯄꯨ ꯏꯆꯤꯜ ꯏꯅꯥꯎꯁꯤꯡ, ꯍꯤꯡꯉꯔꯣꯏ꯫ ꯅꯃꯥꯖ ꯁꯣꯜꯂꯣ, ꯀꯣꯏ ꯌꯥꯎꯗꯕꯒꯤ ꯒꯨꯅꯥ꯫ ꯇꯤꯂꯥꯋꯇꯦ ꯀꯂꯥꯃꯦ ꯄꯥꯛ ꯇꯧꯔꯣ, ꯀꯣꯏ ꯌꯥꯎꯗꯕꯒꯤ ꯒꯨꯅꯥ꯫ ꯃꯁꯖꯤꯗ ꯃꯅꯨꯡ ꯆꯪꯉꯣ, ꯀꯣꯏ ꯌꯥꯎꯗꯕꯒꯤ ꯒꯨꯅꯥ꯫ ꯖꯤꯀꯔ ꯇꯧꯔꯣ, ꯀꯣꯏ ꯌꯥꯎꯗꯕꯒꯤ ꯒꯨꯅꯥ꯫ ꯍꯖ ꯆꯠꯂꯣ, ꯀꯣꯏ ꯌꯥꯎꯗꯕꯒꯤ ꯒꯨꯅꯥ꯫ ꯀꯌꯥ ꯁꯥꯊꯤꯈ꯭ꯔꯕꯅꯣ ꯌꯦꯡꯉꯨ꯫ ꯑꯗꯨꯗ ꯑꯩꯈꯣꯏꯅ ꯋꯥꯈꯜ ꯈꯟꯗꯦ꯫ ꯑꯩꯈꯣꯏꯅ ꯋꯥꯈꯜ ꯈꯟꯗꯦ꯫ ꯃꯨꯍꯝꯃꯗꯀꯤ ꯎꯝꯃꯠꯅꯤ ꯍꯥꯏꯅ ꯈꯣꯡꯒ꯭ꯔꯥꯏ ꯆꯜꯂꯒ ꯂꯩꯕ, ꯑꯗꯨꯒ ꯃꯨꯍꯝꯃꯗꯅ ꯄꯥꯝꯕ ꯁꯀꯜ ꯃꯥꯏꯊꯣꯡꯗꯨꯅ ꯑꯩꯉꯣꯟꯗ ꯊꯝꯗꯕ ꯍꯤꯡꯒꯗ꯭ꯔꯅꯦ, ꯏꯄꯥ ꯏꯄꯨ ꯏꯆꯤꯜ ꯏꯅꯥꯎꯁꯤꯡ? ꯍꯤꯡꯉꯣꯏ꯫ ꯑꯗꯨꯗꯤ ꯑꯜꯂꯥꯍꯒꯤ ꯅꯕꯤꯒꯤ ꯃꯈꯨꯠꯇꯁꯨ ꯕꯔꯀꯠ ꯂꯩ, ꯑꯜꯂꯥꯍꯒꯤ ꯅꯕꯤꯒꯤ ꯆꯤꯝꯕꯥꯟꯗꯒꯤ ꯍꯥꯏꯕ ꯑꯗꯨ ꯏꯟꯕꯗꯁꯨ ꯕꯔꯀꯠ ꯂꯩ꯫ ꯍꯧꯖꯤꯛ ꯆꯍꯤ ꯀꯌꯥ ꯍꯖꯨꯔꯗꯨ ꯆꯥꯈꯤ? ꯆꯍꯤ 30꯫ ꯃꯗꯨ ꯑꯕꯨ ꯍꯨꯔꯩꯔꯥꯇ ꯅꯠꯇꯕ, ꯃꯃꯥꯇ ꯅꯠꯇꯕ, ꯈꯨꯡꯒꯪꯗꯨꯗ ꯂꯩꯔꯤꯕ ꯂꯣꯏꯅꯃꯛ ꯌꯨꯝ ꯈꯨꯗꯤꯡꯃꯛ ꯆꯍꯤ 30ꯁꯦ ꯈꯖꯨꯔ ꯑꯗꯨ ꯌꯦꯟꯃꯤꯟꯅꯔꯒ ꯃꯕꯨꯛ ꯊꯟꯅ ꯊꯟꯅ ꯄꯤꯖꯩ꯫ ꯆꯍꯤ 30ꯗꯒꯤ ꯍꯦꯟꯗ꯭ꯔꯤꯁꯤ ꯀꯔꯤꯒꯤꯅꯣ ꯍꯥꯏꯅ ꯃꯌꯥꯝꯅ ꯑꯃꯨꯛꯀ ꯋꯥꯍꯪ ꯇꯧꯅꯤꯡꯒꯅꯤ꯫ ꯑꯗꯨꯁꯨ ꯑꯩ ꯁꯦꯡꯗꯣꯛꯀꯦ꯫ ꯆꯍꯤ 30 ꯁꯨꯕ ꯅꯨꯃꯤꯠ ꯑꯗꯨꯒꯨꯝꯕ ꯈꯂꯤꯐꯥ ꯎꯁꯃꯥꯟ ꯒꯅꯤ ꯔꯖꯤꯌꯜꯂꯥꯍꯨ ꯇꯥꯂꯥ ꯑꯟꯍꯨꯒꯤ ꯏꯟꯇꯤꯀꯥꯜꯒꯤ ꯅꯨꯃꯤꯠ, ꯎꯁꯃꯥꯟ ꯒꯅꯤ ꯂꯩꯇ꯭ꯔꯦ ꯍꯥꯏꯕꯒꯤ ꯈꯕꯔ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯅ ꯐꯪꯕꯗ ꯍꯦꯛꯇ ꯉꯥꯎꯈꯤꯗꯅ, ꯍꯦꯛꯇ ꯑꯉꯥꯎꯕ ꯑꯃ ꯑꯣꯏꯈꯤꯗꯅ, ꯎꯁꯃꯥꯟ ꯒꯅꯤ ꯂꯩꯇ꯭ꯔꯕ, ꯎꯁꯃꯥꯟ ꯒꯅꯤ ꯂꯩꯇ꯭ꯔꯦ꯫ ꯃꯗꯨꯒꯤ ꯈꯕꯔꯗ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯁꯤ ꯕꯤꯍꯣꯁ ꯑꯣꯏꯈꯤ, ꯉꯥꯎꯈꯤꯑꯕ꯫ ꯑꯗꯨꯒꯤ ꯃꯇꯝꯗꯨꯗ ꯃꯥꯒꯤ ꯈꯥꯎꯁꯤ ꯃꯥꯡꯈꯤꯕꯅꯦ꯫ ꯈꯖꯨꯔ ꯌꯥꯎꯕ ꯈꯥꯎꯁꯦ ꯃꯗꯨꯗ ꯃꯥꯡꯈꯤꯕꯅꯦꯕ꯫ ꯑꯗꯨꯗꯒꯤ ꯑꯗꯨꯝ ꯈꯖꯨꯔ ꯌꯥꯎꯕ ꯈꯥꯎꯗꯨ ꯐꯪꯈꯤꯗ꯭ꯔꯦ꯫ ꯑꯗꯨꯅꯅꯤ ꯉꯁꯥꯏ ꯆꯍꯤ 30 ꯍꯥꯏꯅ ꯄꯜꯂꯤꯁꯤ꯫ ꯆꯍꯤ 30 ꯍꯥꯏꯅ ꯄꯜꯂꯤꯁꯦ ꯑꯗꯨꯗ ꯃꯥꯡꯈꯤꯕꯅꯦꯕ꯫ ꯎꯁꯃꯥꯟ ꯒꯅꯤ ꯏꯟꯇꯤꯀꯥꯜ ꯑꯣꯏꯕ ꯅꯨꯃꯤꯠꯇꯨꯗ ꯃꯥꯡꯈꯤꯕꯅꯦꯕ꯫ ꯕꯤꯍꯣꯁꯇ, ꯒꯝꯗ, ꯑꯋꯥꯕ ꯆꯥꯕꯗ ꯃꯥꯡꯈꯤꯕꯅꯦꯕ꯫ ꯑꯗꯨꯅ ꯑꯩꯅ ꯄꯨꯔꯛꯄꯒꯤ ꯃꯛꯁꯠꯇꯤ ꯑꯩꯒꯤ ꯅꯧꯖꯋꯥꯟ ꯅꯈꯣꯏ ꯈꯨꯗꯤꯡꯃꯛ ꯃꯨꯟꯅ ꯇꯥꯎ, ꯃꯨꯟꯅ ꯇꯥꯎ꯫ ꯅꯈꯣꯏꯒꯤ ꯏꯕꯥꯗꯠ ꯑꯜꯂꯥꯍꯅ ꯌꯥꯝꯅ ꯄꯥꯝꯃꯤ, ꯅꯈꯣꯏꯒꯤ ꯇꯧꯕ ꯑꯜꯂꯥꯍꯅ ꯌꯥꯝꯅ ꯄꯥꯝꯃꯤ, ꯅꯧꯖꯋꯥꯟ ꯂꯩꯁꯥꯕꯤꯁꯤꯡꯒꯤ ꯇꯧꯕ ꯑꯜꯂꯥꯍꯅ ꯌꯥꯝꯅ ꯄꯥꯝꯃꯤ, ꯅꯃꯥꯖ ꯑꯜꯂꯥꯍꯅ ꯌꯥꯝꯅ ꯄꯥꯝꯃꯤ, ꯏꯕꯥꯗꯠ ꯑꯜꯂꯥꯍꯅ ꯌꯥꯝꯅ ꯄꯥꯝꯃꯤ꯫ ꯇꯨꯗꯤ ꯍꯗꯤꯁꯀꯤ ꯃꯅꯨꯡꯗ ꯂꯥꯛꯏ, "ꯇꯧꯕꯇꯨ ꯁꯥꯕꯤ ꯈꯩꯔꯨ ꯃꯤꯟ ꯑꯜꯐꯤ ꯇꯧꯕꯇꯤ ꯁꯦꯈ"꯫ ꯄꯥꯈꯪ ꯑꯃꯅ, ꯂꯩꯁꯥꯕꯤ ꯑꯃꯅ ꯇꯣꯕꯥ ꯇꯧꯕꯁꯦ ꯀꯌꯥꯝ ꯐꯕꯒꯦ ꯍꯥꯏꯕ ꯃꯇꯝꯗ, ꯑꯍꯜ ꯑꯃꯅ ꯇꯣꯕꯥ 1000ꯂꯛ ꯇꯧꯕꯗꯒꯤ ꯄꯥꯈꯪ ꯂꯩꯁꯥꯕꯤꯅ ꯇꯣꯕꯥ ꯑꯃ ꯇꯧꯕꯗꯨꯅ ꯃꯒꯨꯟ ꯍꯦꯜꯂꯦ, ꯏꯄꯥ ꯏꯄꯨ ꯏꯆꯤꯟ ꯏꯅꯥꯎꯁꯤꯡ꯫ ꯏꯕꯥꯗꯠ ꯇꯧꯅ ꯇꯧꯅ ꯂꯩꯔꯤꯉꯩ ꯃꯋꯠ ꯂꯥꯛꯈ꯭ꯔꯦ꯫ ꯄꯥꯈꯪꯒꯤ ꯍꯥꯂꯠꯅꯤ, ꯂꯩꯁꯥꯕꯤꯒꯤ ꯍꯥꯂꯠꯅꯤ, ꯀꯕꯔ ꯌꯧꯈ꯭ꯔꯦ꯫ ꯀꯕꯔ ꯌꯧꯕꯗ ꯃꯨꯟꯀꯔ ꯅꯀꯤꯔ ꯑꯅꯤ ꯂꯥꯛꯑꯦ꯫ ꯂꯥꯛꯑꯒ ꯋꯥꯍꯪ ꯇꯧꯕ ꯃꯇꯝꯗ ꯑꯜꯂꯥꯍꯅ ꯍꯥꯏꯔꯛꯀꯅꯤ ꯍꯥꯏꯌꯦ, "ꯅꯪ ꯋꯥꯍꯪꯗꯨ ꯃꯈꯥ ꯇꯥꯅ ꯆꯠꯊꯔꯨꯅꯨ꯫ ꯍꯥꯏꯔꯤꯕ ꯂꯩꯁꯥꯕꯤꯅꯤ, ꯃꯥꯗꯤ ꯄꯥꯈꯪꯅꯤ, ꯃꯥꯒꯤ ꯃꯄꯨꯟꯁꯤꯗꯨ ꯃꯄꯨꯡ ꯐꯥꯔꯕ ꯃꯇꯨꯡꯗ ꯁꯤꯔꯛꯄ ꯅꯠꯇꯦ꯫ ꯑꯗꯨꯅ ꯃꯥꯒꯤ ꯃꯊꯛꯇ ꯔꯍꯝ ꯇꯧ ꯍꯥꯏꯅ ꯃꯔꯥꯟ ꯀꯌꯥꯒꯨꯝꯕ ꯂꯩꯕ ꯑꯣꯏꯕ ꯇꯥꯔꯕꯁꯨ, ꯔꯍꯝ ꯇꯧꯕꯤꯔꯒ ꯀꯕꯔꯒꯤ ꯖꯤꯟꯗꯒꯤꯗꯨꯗ ꯅꯨꯡꯉꯥꯏꯅ ꯊꯝꯕꯤꯒꯅꯤ ꯂꯩꯁꯥꯕꯤ ꯄꯥꯈꯪꯁꯤꯡꯁꯤ꯫" ꯁꯨꯕꯍꯥꯅꯜꯂꯥꯍ꯫ ꯑꯗꯨꯗ ꯑꯜꯂꯥꯍ ꯑꯃꯁꯨꯡ ꯑꯜꯂꯥꯍꯒꯤ ꯔꯁꯨꯜꯗ ꯏꯃꯥꯟ ꯄꯨꯔꯒ ꯂꯩꯔꯕ ꯄꯥꯈꯪ ꯂꯩꯁꯥꯕꯤꯅ ꯑꯜꯂꯥꯍꯒꯤ ꯅꯕꯤꯅ ꯄꯥꯝꯗꯕ ꯋꯥꯉꯥꯡ, ꯑꯜꯂꯥꯍꯒꯤ ꯅꯕꯤꯅ ꯄꯥꯝꯗꯕ ꯂꯝꯕꯤ, ꯑꯜꯂꯥꯍꯒꯤ ꯅꯕꯤꯅ ꯄꯥꯝꯗꯕ ꯑꯃꯜ, ꯑꯜꯂꯥꯍꯒꯤ ꯅꯕꯤꯅ ꯄꯥꯝꯗꯕ ꯊꯕꯛꯇꯣ ꯂꯩꯁꯥꯕꯤꯅ ꯄꯥꯈꯪꯅ ꯇꯧꯕ ꯇꯥꯔꯕꯗꯤ ꯑꯁꯨꯛ ꯌꯥꯝꯅ ꯗꯔꯖꯥ ꯋꯥꯡꯍꯜꯂꯤꯁꯤ ꯋꯥꯡꯒꯗ꯭ꯔꯅꯦ, ꯏꯄꯥ ꯏꯄꯨ ꯏꯆꯤꯟ ꯏꯅꯥꯎꯁꯤꯡ? ꯋꯥꯡꯉꯣꯏ꯫ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨ ꯑꯜꯂꯥꯍꯒꯤ ꯅꯕꯤꯒꯤ ꯃꯅꯥꯛꯇ ꯂꯩ꯫ ꯃꯇꯝ ꯑꯗꯨꯗ ꯗꯥꯡ ꯂꯥꯎꯕꯒꯤ ꯈꯣꯟꯖꯦꯜ ꯑꯃ ꯇꯥꯏꯌꯦ꯫ ꯗꯥꯡ ꯂꯥꯎꯕꯒꯤ ꯈꯣꯟꯖꯦꯜ ꯑꯃ ꯇꯥꯏ꯫ ꯑꯕꯨ ꯍꯨꯔꯩꯔꯥꯗ ꯍꯪꯉꯤ ꯑꯜꯂꯥꯍꯒꯤ ꯅꯕꯤꯅ, "ꯑꯩ ꯑꯕꯨ ꯍꯨꯔꯩꯔꯥ, ꯈꯣꯟꯖꯦꯜꯗꯨ ꯀꯔꯤꯅꯣ?" ꯍꯥꯏꯅ ꯍꯪꯕ ꯃꯇꯝꯗ, "ꯋꯜꯂꯥꯍꯨ ꯑ"ꯂꯃꯨ ꯋ ꯔꯁꯨꯂꯨ", ꯑꯜꯂꯥꯍ ꯑꯃꯁꯨꯡ ꯑꯜꯂꯥꯍꯒꯤ ꯔꯁꯨꯜꯇꯅ ꯈꯪꯒꯗꯕꯅꯤ, ꯈꯪꯗꯦꯅ ꯈꯨꯝꯃꯤ꯫ ꯑꯕꯨ ꯍꯨꯔꯩꯔꯥ, ꯆꯍꯤ 70 ꯁꯨꯈ꯭ꯔꯦ, ꯆꯍꯤ 70 ꯁꯨꯈ꯭ꯔꯦ, ꯗꯨꯖꯛꯀꯤ ꯃꯃꯥꯏꯗ ꯅꯨꯡꯗꯨꯝ ꯑꯃ ꯊꯥꯊꯈꯤꯕꯅꯤ꯫ ꯗꯨꯖꯛꯀꯤ ꯃꯃꯥꯏꯗ ꯑꯜꯂꯥꯍꯅ ꯅꯨꯡꯗꯨꯝ ꯑꯃ ꯊꯥꯊꯕꯅꯤ꯫ ꯑꯗꯨꯒꯤ ꯅꯨꯡꯗꯨꯝꯗꯣ ꯗꯨꯖꯛꯇ ꯇꯥꯈꯤꯕꯅꯤ꯫ ꯇꯥꯈꯤꯕꯁꯦ ꯉꯁꯤ ꯆꯍꯤ ꯀꯌꯥ ꯁꯨꯔꯦ? ꯆꯍꯤ 70 ꯁꯨꯈ꯭ꯔꯦ꯫ ꯉꯁꯤ ꯈꯛꯇ ꯌꯧꯈꯤ꯫ ꯑꯗꯨ ꯇꯥꯈꯤꯕꯒꯤ ꯈꯣꯟꯖꯦꯜꯅꯤ ꯍꯥꯏꯔꯛꯏꯕ ꯏꯄꯥ ꯏꯄꯨ ꯏꯆꯤꯜ ꯏꯅꯥꯎꯁꯤꯡ꯫ ꯃꯊꯛꯇꯒꯤ ꯃꯈꯥꯗ ꯊꯥꯊꯕ ꯍꯥꯏꯕꯁꯤꯗꯤ ꯁꯦꯀꯦꯟ ꯁꯦꯀꯦꯟꯗ ꯌꯧꯏꯃꯦ꯫ ꯑꯗꯨꯒꯤꯗꯨꯗ ꯆꯍꯤ 70 ꯆꯪꯈ꯭ꯔꯕ ꯅꯨꯡꯗꯨꯝ, ꯊꯥꯊꯈꯤꯕ 70 ꯆꯪꯈ꯭ꯔꯕ, "ꯑꯜꯂꯥꯍꯨꯝꯃ ꯍꯐꯖꯅꯥ ꯃꯤꯟꯍꯨꯝ", ꯑꯩꯈꯣꯏꯕꯨ ꯃꯗꯨꯒꯤ ꯗꯨꯖꯛꯀꯤ ꯀꯣꯝꯗꯣ, ꯃꯗꯨꯗꯒꯤ ꯑꯜꯂꯥꯍꯅ ꯑꯩꯈꯣꯏꯕꯨ ꯍꯦꯐꯥꯖꯠ ꯇꯧꯕꯤꯁꯅꯨ, ꯑꯜꯂꯥꯍꯅ ꯀꯟꯕꯤꯁꯅꯨ꯫ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯖꯤꯕ꯭ꯔꯤꯜ ꯑꯂꯩꯍꯤ ꯁꯂꯥꯇꯨ ꯋꯁꯂꯥꯝ ꯂꯥꯛꯏ꯫ ꯂꯥꯛꯑꯒ ꯎꯅꯩ꯫ ꯎꯅꯕꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯖꯤꯕ꯭ꯔꯤꯜꯒꯤ ꯃꯃꯥꯏꯗꯨ ꯌꯦꯡꯕꯗ ꯈꯦ ꯑꯣꯏꯅ ꯃꯝꯃꯦ꯫ ꯍꯪꯉꯤ, "ꯚꯥꯏ ꯑꯈꯤ ꯖꯤꯕ꯭ꯔꯤꯜ, ꯀꯔꯤꯒꯤꯅꯣ ꯅꯪꯒꯤ ꯅꯃꯥꯏꯁꯤ ꯃꯝꯃꯤꯕꯁꯤ?" "ꯌꯥ ꯔꯁꯨꯂꯜꯂꯥꯍ, ꯑꯩꯅ ꯑꯜꯂꯥꯍꯒꯤ ꯃꯅꯥꯛꯇꯒꯤ ꯅꯪꯒꯤ ꯅꯅꯥꯛꯇ ꯂꯥꯛꯄ ꯃꯇꯝꯗ ꯂꯝꯂꯛꯇ ꯑꯋꯥꯖ ꯑꯃ ꯇꯥꯏ꯫ ꯑꯋꯥꯖꯗꯨꯗꯤ ꯁꯤꯅꯤ, ꯗꯨꯖꯛ, ꯅꯪꯒꯤ ꯃꯩꯁꯥꯗꯣ ꯍꯦꯟꯒꯠꯂꯨ, ꯗꯨꯒꯅꯥ ꯗꯨꯒꯅꯥ ꯁꯥꯎ, ꯗꯕꯜ ꯗꯕꯜ ꯁꯥꯎ, ꯍꯦꯟꯒꯠꯂꯨ, ꯑꯁꯨꯃꯥꯏꯅ ꯍꯥꯏꯔꯤꯅꯦ꯫ ꯃꯗꯨꯗꯒꯤ ꯖꯤꯕ꯭ꯔꯤꯜ ꯑꯩꯒꯤ ꯏꯃꯥꯏꯁꯤ ꯁꯨꯝ ꯑꯣꯏꯈꯤꯕꯅꯦꯅ" ꯈꯨꯝꯃꯦ꯫ ꯀꯤꯃꯟꯗꯅ, ꯀꯤꯕꯗꯒꯤ ꯖꯤꯕ꯭ꯔꯤꯜ ꯑꯩꯒꯤ ꯃꯥꯏꯊꯣꯡꯁꯦ ꯁꯨꯝ ꯑꯣꯏꯈꯤꯕꯅꯤ꯫ ꯍꯪꯉꯤ ꯃꯨꯍꯝꯃꯗꯅ, "ꯑꯈꯤ ꯖꯤꯕ꯭ꯔꯤꯜ, ꯗꯨꯖꯛ ꯀꯔꯤ ꯄꯣꯠꯅꯣ? ꯑꯩꯉꯣꯟꯗ ꯑꯝꯇ ꯂꯤꯔꯒ ꯇꯥꯍꯜꯂꯨ꯫" ꯖꯤꯕ꯭ꯔꯤꯜꯅ ꯈꯨꯝꯃꯤ, "ꯑꯩ ꯉꯝꯃꯣꯏ꯫ ꯑꯩ ꯂꯤꯕ ꯉꯝꯃꯣꯏ ꯍꯥꯏ꯫ ꯑꯩ ꯂꯤꯕ ꯉꯝꯃꯣꯏ꯫ ꯈꯣꯟꯖꯦꯜꯗꯒꯤ ꯖꯤꯕ꯭ꯔꯤꯜ ꯑꯩꯒꯤ ꯏꯃꯥ ꯁꯨꯃꯥꯏꯅ ꯑꯣꯏꯔꯕ, ꯑꯗꯨꯒ ꯗꯨꯖꯛꯀꯤ ꯃꯇꯥꯡꯗ ꯂꯤꯔꯨꯕ ꯇꯥꯔꯗꯤ ꯖꯤꯕ꯭ꯔꯤꯜ ꯑꯩꯁꯦ ꯀꯔꯝ ꯑꯣꯏꯒꯅꯤ ꯍꯥꯏ꯫ ꯑꯗꯨꯕꯨ ꯍꯟꯖꯟ ꯍꯟꯖꯟ ꯑꯜꯂꯥꯍꯒꯤ ꯅꯕꯤꯅ ꯑꯃꯠꯇꯗꯤ ꯂꯤꯔꯒ ꯇꯥꯍꯟꯕꯤꯌꯨ ꯑꯩꯉꯣꯟꯗ ꯁꯨꯝ ꯍꯥꯏꯖꯕꯗꯒꯤ, "ꯐꯔꯦ, ꯐꯔꯦ, ꯅꯪ ꯁꯕꯔ ꯇꯧꯕ ꯉꯝꯒꯗ꯭ꯔꯥ?" ꯍꯥꯏꯅ ꯍꯥꯏ꯫ "ꯉꯝꯒꯅꯤ, ꯁꯕꯔ ꯇꯧꯕ ꯉꯝꯒꯅꯤ꯫" ꯗꯨꯖꯛ ꯇꯕꯀꯥ ꯇꯔꯦꯠꯅꯤ꯫ ꯇꯕꯀꯥ ꯇꯔꯦꯠ ꯑꯗꯨꯒꯤ ꯕꯌꯥꯟꯁꯦ ꯊꯝꯃꯤ꯫ ꯇꯔꯨꯛ ꯇꯧꯈ꯭ꯔꯒ ꯇꯔꯦꯠ ꯁꯨꯕ ꯅꯝꯕꯔ ꯌꯧꯔꯛꯄꯗ ꯖꯤꯕ꯭ꯔꯤꯜ ꯑꯂꯩꯍꯤ ꯁꯂꯥꯇꯨ ꯋꯁꯂꯥꯝ ꯇꯨꯃꯤꯟꯅ ꯂꯩꯈꯤ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯅ, "ꯅꯨꯡꯁꯤꯕ, ꯀꯔꯤꯒꯤꯅꯣ ꯇꯨꯃꯤꯟꯅ ꯂꯩꯔꯤꯕ? ꯇꯔꯨꯛꯀꯤꯗꯤ ꯕꯌꯥꯟ ꯇꯧꯔꯦ, ꯑꯗꯨꯒ ꯈ꯭ꯋꯥꯏꯒꯤ ꯃꯊꯛ ꯊꯪꯕꯁꯦ ꯀꯔꯤ ꯀꯧꯏ? ꯃꯥꯒꯤ ꯃꯇꯥꯡ ꯌꯧꯔꯛꯄꯗ ꯅꯪꯅ ꯂꯦꯞꯂꯤꯕꯅ ꯃꯔꯝ ꯀꯔꯤꯒꯤꯅꯣ?" ꯖꯤꯕ꯭ꯔꯤꯜ ꯑꯂꯩꯍꯤ ꯁꯂꯥꯇꯨ ꯋꯁꯂꯥꯝ ꯀꯞꯂꯛꯏ꯫ ꯖꯤꯕ꯭ꯔꯤꯜ ꯑꯂꯩꯍꯤ ꯁꯂꯥꯇꯨ ꯋꯁꯂꯥꯝ ꯀꯞꯂꯛꯏ꯫ "ꯌꯥ ꯑꯈꯤ ꯃꯨꯍꯝꯃꯗ, ꯇꯔꯨꯛꯀꯤ ꯕꯌꯥꯟꯗꯤ ꯇꯧꯔꯦ, ꯇꯔꯦꯠ ꯁꯨꯕꯒꯤ ꯃꯇꯥꯡꯗ ꯑꯩꯅ ꯇꯨꯃꯤꯟꯅ ꯂꯩꯔꯤꯕꯁꯤ, ꯇꯔꯦꯠ ꯁꯨꯕꯒꯤ ꯃꯇꯥꯡꯁꯦ ꯑꯩꯉꯣꯟꯗ ꯕꯌꯥꯟ ꯇꯧ ꯍꯥꯏꯒꯅꯨꯅꯦ, ꯌꯥ ꯃꯨꯍꯝꯃꯗ꯫"